ꯊꯣꯡꯉꯦꯗ ꯁꯥꯏꯗ ꯊꯝꯕꯤꯔꯣ ꯑꯣꯏꯕꯤꯔꯤꯕ ꯑꯃꯗꯤ ꯃꯅꯤꯄꯨꯔ ꯂꯩꯉꯥꯛꯀꯤꯅ ꯃꯤꯅꯤꯁꯇꯔ ꯑꯣꯏꯅ ꯐꯝ ꯄꯤꯔꯤꯕ ꯏꯀꯥꯏ ꯈꯨꯝꯅꯖꯔꯤꯕ ꯈ꯭ꯋꯥꯏ ꯄꯨꯝꯅꯃꯛꯅ ꯏꯀꯥꯏ ꯈꯨꯝꯅꯖꯔꯤꯕ ꯑꯩꯈꯣꯏꯒꯤ ꯂꯩꯁꯥꯡꯊꯦꯝ ꯁꯨꯁꯤꯟꯗ꯭ꯔꯣ ꯌꯥꯏꯃ ꯍꯥꯏꯅ ꯈꯪꯅꯕꯤꯔꯤꯕ ꯃꯤꯌꯥꯝꯅꯁꯨ ꯍꯥꯏꯔꯤꯕ ꯑꯣꯅꯔꯦꯕꯜ ꯑꯁꯤꯅ ꯈꯕꯔꯒꯤ ꯈꯨꯠꯊꯥꯡꯗ ꯄ꯭ꯔꯦꯁꯀꯤ ꯈꯨꯠꯊꯥꯡꯗ ꯃꯦꯛꯁꯤꯃꯦꯜꯒꯤ ꯃꯇꯥꯡꯗ ꯋꯥꯐꯝ ꯈꯔ ꯊꯝꯕꯤꯈꯤꯕ ꯑꯗꯨꯒꯤ ꯃꯇꯥꯡꯗ ꯑꯩꯈꯣꯏ ꯃꯗꯨꯒꯤ ꯀ꯭ꯂꯤꯌꯔꯦꯟꯁ ꯄꯤꯖꯕꯅꯤ ꯃꯁꯤ ꯑꯩꯈꯣꯏꯅ ꯅꯨꯃꯤꯠ ꯑꯁꯤꯗꯩꯗ ꯑꯩꯈꯣꯏꯒꯤ ꯑꯁꯤꯗꯩꯗ ꯄ꯭ꯔꯦꯁꯇ ꯀꯣꯠ ꯇꯧꯔꯛꯄꯁꯤ ꯈꯨꯔꯥꯏ ꯑꯦꯁꯦꯝꯕ꯭ꯂꯤ ꯀꯟꯁꯇꯤꯇ꯭ꯌꯨꯑꯦꯟꯁꯤꯗ ꯂꯩꯔꯤꯕ ꯃꯩꯔꯥ ꯄꯥꯏꯕꯤꯁꯤꯡꯕꯨ ꯌꯥꯝꯅ ꯐꯖꯗꯕ ꯃꯑꯣꯡꯗ ꯆꯩꯕ ꯌꯣꯟꯕ ꯂꯩꯕ ꯌꯥꯕꯒꯤ ꯃꯑꯣꯡꯗ ꯉꯥꯡꯈꯤꯕ ꯑꯗꯨ ꯂꯥꯏꯕꯛ ꯊꯤꯕꯅꯤ ꯍꯥꯏꯕꯁꯤꯃꯛꯁꯤ ꯑꯩꯈꯣꯏ ꯑꯣꯅꯔꯦꯕꯜꯅ ꯅꯨꯃꯤꯠ ꯑꯗꯨꯗꯩꯗ ꯊꯣꯛꯈꯤꯕ ꯊꯧꯗꯣꯛ ꯉꯥꯡꯈꯤꯕ ꯋꯥꯐꯝꯁꯤꯡ ꯑꯗꯨ ꯃꯨꯟꯅ ꯇꯥꯕꯤꯍꯧꯗꯕꯗꯒꯤ ꯑꯣꯏꯔꯝꯒꯅꯤ ꯍꯥꯏꯗꯨꯅ ꯑꯩꯈꯣꯏ ꯍꯥꯏꯖꯒꯦ ꯑꯗꯨ ꯅꯠꯇ꯭ꯔꯒꯅ ꯀꯅꯥꯒꯨꯝꯕ ꯈꯔꯅ ꯄꯥꯎ ꯂꯥꯟꯅ ꯇꯝꯁꯤꯟꯕꯗꯒꯤ ꯑꯣꯅꯔꯦꯕꯜ ꯑꯦꯝ.ꯑꯦꯜ.ꯑꯦꯅ ꯂꯥꯟꯅ ꯇꯥꯈ꯭ꯔꯕꯔꯥ ꯍꯥꯏꯕꯗꯨꯃ ꯑꯩꯈꯣꯏ ꯈꯪꯖꯒꯦ ꯑꯗꯨꯅ ꯃꯗꯨ ꯐꯨꯜ ꯚꯤꯗꯤꯑꯣꯗꯨ ꯑꯩꯈꯣꯏ ꯃꯩꯔꯥ ꯄꯥꯏꯕꯤ ꯏꯃꯥ ꯏꯕꯦꯜꯁꯤꯡ ꯑꯃꯗꯤ ꯁꯥꯇ꯭ꯔ ꯅꯍꯥꯔꯣꯜꯁꯤꯡꯒ ꯄꯨꯟꯅ ꯑꯩꯈꯣꯏ ꯃꯩꯔꯥ ꯄꯥꯏꯗꯨꯅ ꯃꯐꯝ ꯃꯐꯝꯗꯒꯤ ꯂꯥꯛꯅꯔꯒ ꯀꯦꯟꯗ꯭ꯔ ꯑꯍꯨꯝꯒꯤꯁꯤ ꯑꯩꯈꯣꯏ ꯈꯨꯟꯗ꯭ꯔꯥꯛꯄꯝ ꯀꯦꯟꯗ꯭ꯔꯒꯤꯅ ꯅꯨꯡꯊꯤꯜꯗ ꯁꯒꯣꯜꯃꯥꯡꯗ ꯄꯨꯟꯅ ꯐꯝꯃꯤꯟꯅꯔꯒ ꯋꯥꯔꯦꯞ ꯃꯔꯤ ꯄꯨꯟꯅ ꯂꯧꯃꯤꯟꯅꯈꯤ ꯑꯗꯨꯒ ꯂꯝꯂꯥꯏ ꯑꯃꯁꯨꯡ ꯈꯨꯟꯗ꯭ꯔꯥꯛꯄꯝ ꯀꯦꯟꯗ꯭ꯔꯒꯤ ꯑꯣꯏꯅꯗꯤ ꯅꯨꯃꯤꯗꯥꯡꯒꯤ ꯃꯇꯝꯗ ꯑꯩꯈꯣꯏ ꯆꯦꯗꯁꯨ ꯏꯗꯨꯅ ꯂꯩꯖꯔꯤꯕꯁꯤꯅꯤ ꯃꯩꯔꯥ ꯄꯥꯏꯕꯤꯁꯤꯡꯅ ꯃꯩꯔꯥꯒꯤ ꯔꯦꯂꯤ ꯑꯣꯏꯅ ꯂꯥꯛꯄꯤꯕ ꯑꯗꯨꯒ ꯈꯨꯔꯥꯏ ꯀꯦꯟꯗ꯭ꯔꯒꯤ ꯑꯣꯏꯅ ꯄꯟꯊꯨꯡꯐꯝ ꯈꯨꯔꯥꯏ ꯄꯣꯄꯨꯂꯔ ꯍꯥꯏ ꯁ꯭ꯀꯨꯜ ꯂꯝꯄꯥꯛ 8 PM ꯇꯥꯡ ꯉꯁꯤ ꯑꯗꯨꯒ ꯄ꯭ꯔꯦꯁꯀꯤ ꯈꯨꯠꯊꯥꯡꯗ ꯇꯧꯒꯗꯕ ꯗꯤꯃꯥꯟꯁꯤꯡ ꯍꯥꯏꯔꯒ ꯗꯤꯃꯥꯟ ꯃꯔꯤꯁꯤ ꯔꯤꯖꯣꯂꯨꯁꯟ ꯑꯣꯏꯅ ꯑꯩꯈꯣꯏ ꯍꯥꯟꯅꯁꯨ ꯐꯨꯜ ꯄ꯭ꯔꯦꯁꯀꯤ ꯈꯨꯠꯊꯥꯡꯗ ꯃꯗꯨ ꯐꯣꯡꯗꯣꯛꯆꯈ꯭ꯔꯕꯅꯤ ꯑꯗꯨꯒ ꯑꯩꯈꯣꯏ ꯅꯨꯃꯤꯠꯇꯨꯗꯩꯗ ꯃꯈꯥ ꯇꯥꯕ ꯔꯦꯂꯤ ꯁꯤꯟꯗꯅ ꯑꯗꯨꯒ ꯃꯤꯅꯤꯁꯇꯔ ꯑꯃꯁꯨꯡ MLAꯒꯤ ꯃꯌꯨꯝ ꯀꯟꯁꯔꯟꯁꯤꯡꯒꯤ ꯍꯥꯏꯗꯤ ꯀꯦꯟꯗ꯭ꯔ ꯑꯍꯨꯝꯒꯤꯁꯤꯗꯩꯗ ꯑꯩꯈꯣꯏ ꯑꯦꯇꯦꯛ ꯇꯧꯕꯅꯆꯤꯡꯕ ꯑꯟꯗꯦꯃꯣꯀ꯭ꯔꯦꯇꯤꯛ ꯑꯣꯏꯅ ꯃꯌꯥꯝꯅ ꯍꯥꯏꯅꯕ ꯈꯣꯡꯊꯥꯡꯁꯤꯡꯁꯦ ꯑꯩꯈꯣꯏ ꯃꯦꯛꯁꯤꯃꯦꯜꯒꯤ ꯁꯥꯏꯠꯇꯒꯤ ꯍꯧꯕꯗꯒꯤꯁꯨ ꯇꯧꯗꯦ ꯑꯗꯨꯒ ꯉꯁꯤꯃꯛꯁꯨ ꯑꯩꯈꯣꯏ ꯇꯧꯔꯣꯏ ꯁꯨꯡꯇꯧ ꯇꯧꯔꯣꯏ ꯃꯗꯨꯒ ꯑꯩꯈꯣꯏꯒꯤꯗꯤ ꯌꯥꯝꯅ ꯗꯦꯃꯣꯀ꯭ꯔꯦꯇꯤꯛ ꯑꯣꯏꯕ ꯃꯑꯣꯡꯗ ꯑꯩꯈꯣꯏꯅ ꯋꯥꯔꯤ ꯁꯥꯟꯅꯅꯤꯡꯕ ꯂꯩꯔꯒꯁꯨ ꯍꯥꯟꯅ ꯋꯥꯔꯤ ꯁꯥꯟꯅꯔꯒ ꯌꯥꯝ ꯗꯦꯃꯣꯀ꯭ꯔꯦꯇꯤक ꯑꯣꯏꯕ ꯃꯑꯣꯡꯗ ꯆꯪꯁꯤꯟꯒꯅꯤ ꯑꯗꯨꯒ ꯄꯨꯝꯅꯃꯛꯅ ꯁꯥꯟꯇꯤ ꯑꯣꯏꯅ ꯏ ꯃꯁꯦꯜ ꯈꯨꯠ ꯊꯣꯛꯅꯕꯒꯤ ꯃꯇꯝ ꯑꯣꯏꯗ꯭ꯔꯦ ꯄꯨꯝꯅꯃꯛꯅ ꯄꯨꯡꯁꯤꯟꯅꯕ ꯑꯃꯅ ꯑꯃꯒ ꯁꯄꯣꯔꯠ ꯇꯧꯅꯕꯒꯤ ꯃꯇꯝ ꯑꯣꯏꯔꯦ ꯍꯥꯏꯕ ꯄꯥꯟꯗꯝ ꯑꯁꯤꯗꯩꯗ ꯑꯩꯈꯣꯏ ꯄꯥꯡꯊꯣꯛꯆꯈꯤꯕꯅꯤ ꯃꯈꯥ ꯇꯥꯅꯁꯨ ꯑꯗꯨꯃꯛ ꯑꯩꯈꯣꯏ ꯁꯤꯒꯤ ꯄꯥꯟꯗꯝ ꯑꯁꯤꯗꯩꯗ ꯄꯥꯡꯊꯣꯛꯆꯒꯅꯤ ꯃꯔꯝ ꯑꯗꯨꯅ ꯍꯥꯏꯔꯤꯕ ꯋꯥꯐꯝ ꯑꯃꯗꯨꯗꯤ ꯑꯃꯨꯛꯇꯪꯒꯁꯨ MLA ꯑꯃꯁꯨꯡ ꯃꯤꯅꯤꯁꯇꯔ ꯑꯣꯏꯕꯤꯔꯕꯅꯁꯨ ꯑꯃꯨꯛꯇꯪꯒ ꯍꯟꯅ ꯇꯥꯕꯤꯌꯨ ꯍꯥꯏꯗꯅ ꯑꯩ ꯄ꯭ꯔꯦꯁꯀꯤ ꯈꯨꯠꯊꯥꯡꯗ ꯍꯥꯏꯖꯒꯦ ꯑꯗꯒꯤ ꯃꯊꯪꯒꯤ ꯄꯣꯏꯟꯇ ꯑꯩꯈꯣꯏꯅ ꯊꯝꯖꯔꯤꯕꯁꯦ ꯄꯣꯂꯤꯇꯤꯀꯦꯜ ꯄꯥꯔꯇꯤꯁꯤꯡꯅ ꯁ꯭ꯄꯣꯟꯁꯔ ꯇꯧꯕ ꯂꯨꯞ ꯑꯃ ꯑꯣꯏꯔꯝꯂꯦ ꯍꯥꯏꯗꯅ ꯍꯥꯏꯔꯤꯕ ꯑꯁꯤꯃꯛ ꯌꯥꯝꯅ ꯑꯩꯈꯣꯏꯗ ꯅꯨꯡꯅꯥꯡꯕ ꯑꯃ ꯐꯥꯎꯔꯦ ꯄꯨꯟꯅ ꯆꯪꯁꯤꯟꯃꯤꯟꯅꯖꯦ ꯍꯥꯏꯕ ꯋꯥꯈꯜꯁꯤꯗ ꯑꯗꯨꯝ ꯇꯧꯗꯨꯅ ꯑꯩꯈꯣꯏ ꯂꯥꯛꯆꯕꯅꯤ ꯃꯗꯨꯅ ꯄꯣꯂꯤꯇꯤꯀꯦꯜ ꯄꯥꯔꯇꯤꯁ ꯈꯔꯒꯤ ꯁ꯭ꯄꯣꯟꯁꯔ ꯇꯧꯕ ꯂꯨꯞꯅꯤ ꯍꯥꯏꯕꯁꯤꯃ ꯑꯩꯈꯣꯏꯒꯤ ꯁꯥꯏꯠꯇꯒꯤꯗꯤ ꯌꯥꯖꯅꯤꯡꯗꯦ